ꯉꯔꯥꯡ ꯑꯍꯤꯡ ꯁꯛꯈꯪꯗꯕꯁꯤꯡꯅ ꯀꯩꯁꯥꯝꯊꯣꯡ ꯏꯂꯥꯡꯕꯝ ꯂꯩꯀꯥꯏ ꯂꯩꯔꯛ ꯃꯆꯥꯗ ꯂꯩꯕ ꯌꯨꯝ ꯑꯃꯒꯤ ꯁꯨꯃꯥꯡꯗ ꯕꯣꯝ ꯂꯪꯁꯤꯟꯗꯨꯅ ꯄꯣꯈꯥꯏꯍꯜꯂꯝꯂꯦ꯫ ꯂꯥꯏꯕꯛ ꯐꯕꯗꯒꯤ ꯑꯁꯣꯛ ꯑꯄꯟ ꯃꯤꯁꯤ ꯃꯤꯅꯥꯗꯤ ꯌꯥꯎꯍꯧꯗ꯭ꯔꯦ ꯍꯥꯏꯔꯤ꯫ ꯊꯧꯗꯣꯛ ꯑꯁꯤ ꯉꯔꯥꯡ ꯑꯍꯤꯡ ꯄꯨꯡ 11ꯒ ꯃꯤꯅꯤꯠ 10ꯔꯣꯝ ꯇꯥꯕ ꯑꯗꯨꯋꯥꯏꯗ ꯏꯝꯐꯥꯜ ꯄꯨꯂꯤꯁ ꯁ꯭ꯇꯦꯁꯟꯅ ꯀꯣꯟꯕ ꯀꯩꯁꯥꯝꯊꯣꯡ ꯏꯂꯥꯡꯕꯝ ꯂꯩꯀꯥꯏ ꯂꯩꯔꯛ ꯃꯆꯥꯗ ꯂꯩꯕ ꯁꯂꯥꯏ ꯄ꯭ꯔꯥꯏꯚꯦꯠ ꯂꯤꯃꯤꯇꯦꯗꯀꯤ ꯃꯦꯅꯦꯖꯤꯡ ꯗꯤꯔꯦꯛꯇꯔ ꯏꯂꯥꯡꯕꯝ ꯕ꯭ꯔꯣꯖꯦꯟꯗ꯭ꯔꯣ, ꯆꯍꯤ 49, ꯑꯄꯣꯛꯄ ꯂꯩꯈꯤꯗ꯭ꯔꯕ ꯏꯂꯥꯡꯕꯝ ꯚꯨꯕꯅꯦꯁꯣꯔꯒꯤ ꯃꯌꯨꯝꯗ ꯊꯣꯛꯈꯤꯕꯅꯤ꯫ ꯊꯧꯗꯣꯛ ꯑꯁꯤꯒꯤ ꯃꯇꯥꯡꯗ ꯌꯨꯝꯒꯤ ꯃꯤꯑꯣꯏꯁꯤꯡꯅ ꯐꯣꯡꯗꯣꯔꯛꯄꯒꯤ ꯃꯇꯨꯡ ꯏꯟꯅ, ꯁꯛꯈꯪꯗꯕ ꯃꯤꯑꯣꯏꯁꯤꯡ ꯑꯗꯨ ꯀꯥꯔ ꯑꯃꯗ ꯂꯥꯛꯂꯒ ꯏꯂꯥꯡꯕꯝ ꯕ꯭ꯔꯣꯖꯦꯟꯗ꯭ꯔꯣꯒꯤ ꯌꯨꯝꯒꯤ ꯑꯋꯥꯡ ꯊꯪꯕꯗ ꯂꯩꯕ ꯒꯦꯠ ꯄꯥꯟꯗꯕ ꯌꯨꯝꯂꯣꯟꯅꯕ ꯑꯃꯒꯤ ꯏꯪꯈꯣꯜ ꯂꯣꯝꯗ ꯆꯪꯂꯛꯂꯒ ꯕꯣꯝ ꯑꯗꯨ ꯂꯪꯁꯤꯜꯂꯝꯂꯒ ꯈꯣꯡꯂꯩ ꯊꯨꯅ ꯏꯂꯥꯡꯕꯝ ꯂꯩꯀꯥꯏ ꯂꯩꯔꯛ ꯑꯆꯧꯕꯔꯣꯝꯗ ꯒꯥꯔꯤ ꯑꯗꯨ ꯁ꯭ꯄꯤꯗ ꯌꯥꯡꯅ ꯊꯧꯔꯒ ꯆꯠꯈꯤꯕꯅꯤ ꯍꯥꯏꯔꯤ꯫ ꯊꯧꯗꯣꯛ ꯑꯁꯤꯒꯤ ꯃꯇꯥꯡꯗ ꯂꯩꯀꯥꯏꯒꯤ ꯃꯩꯔꯥ ꯄꯥꯏꯕꯤ RK ꯏꯟꯗꯤꯔꯥꯅ ꯍꯥꯏ, ꯀꯔꯤꯒꯨꯝꯕ ꯈꯔ ꯐꯪꯅꯕꯒꯤꯗꯃꯛ ꯃꯤ ꯀꯨꯡꯅ ꯇꯥꯕ ꯌꯨꯝꯂꯛꯇ ꯕꯣꯝ ꯂꯪꯁꯤꯟꯗꯨꯅ ꯑꯀꯤ ꯑꯈꯪ ꯄꯤꯕ ꯍꯥꯏꯕꯁꯤ ꯌꯥꯝꯅ ꯇꯧꯍꯩꯗꯕ ꯊꯕꯛꯅꯤ꯫ ꯕꯣꯝ ꯄꯣꯈꯥꯏꯔꯤꯕ ꯌꯨꯝ ꯑꯁꯤꯗ ꯆꯍꯤ ꯌꯥꯝꯂꯕ, ꯃꯁꯥ ꯁꯣꯜꯂꯕ ꯑꯍꯜ, ꯑꯄꯤꯛꯄ ꯑꯉꯥꯡ ꯑꯃꯗꯤ ꯃꯤꯔꯣꯟꯕꯤ ꯅꯨꯄꯤꯁꯨ ꯂꯩꯔꯤꯕꯅꯤ꯫ ꯀꯔꯤꯒꯨꯝꯕ ꯕꯣꯝ ꯄꯣꯈꯥꯏꯕ ꯑꯗꯨꯗ ꯑꯁꯣꯛ ꯑꯄꯟ ꯃꯤꯁꯤ ꯃꯤꯅꯥ ꯊꯣꯛꯂꯝꯂꯕꯗꯤ ꯀꯅꯥꯅ ꯃꯗꯨꯒꯤ ꯇꯦꯛꯆꯥꯛ ꯄꯨꯒꯅꯤ? ꯌꯥꯅꯤꯡꯗꯕ, ꯁꯦꯝꯗꯣꯛꯍꯟꯅꯤꯡꯕ ꯀꯌꯥ ꯂꯩꯔꯕꯁꯨ ꯋꯥꯔꯤ ꯁꯥꯟꯅꯔꯒ ꯋꯥꯔꯣꯏꯁꯤꯟ ꯄꯨꯔꯛꯅꯕ ꯍꯣꯠꯅꯃꯤꯟꯅꯁꯤ꯫ ꯂꯩꯕꯥꯛꯀꯤ ꯑꯁꯣꯛꯂꯨꯔꯕ ꯇꯥꯟꯐꯝ ꯑꯁꯤꯗ ꯑꯩꯈꯣꯏ ꯑꯃꯅ ꯑꯃꯗ ꯑꯣꯟꯁꯤꯟꯗꯨꯅ ꯕꯣꯝ ꯂꯪꯁꯤꯟꯕ, ꯅꯣꯡꯃꯩ ꯀꯥꯞꯁꯤꯟꯕ, ꯑꯀꯤ ꯑꯈꯪ ꯄꯤꯕꯒꯤ ꯊꯕꯛ ꯑꯁꯤ ꯃꯇꯨꯡꯗ ꯑꯃꯨꯛ ꯍꯟꯅ ꯇꯧꯕꯤꯒꯅꯨ ꯍꯥꯏꯅ ꯃꯍꯥꯛꯅ ꯑꯄꯤꯜ ꯇꯧꯈꯤ꯫ ꯃꯣꯏꯅ ꯄꯥꯝꯕ ꯄꯣꯠꯁꯨ ꯐꯪꯉꯣꯏꯗꯕ, ꯑꯗꯨꯒ ꯀꯩꯅꯣ ꯇꯧꯕ ꯂꯩꯕꯁꯤꯗꯩꯁꯤꯗ ꯑꯗꯨꯒꯨꯝꯕ ꯑꯀꯤ ꯑꯈꯪ ꯊꯣꯛꯇꯅ, ꯃꯐꯝ ꯃꯔꯥꯡ ꯈꯪꯗꯅ ꯕꯣꯝ ꯂꯪꯁꯤꯟꯕ, ꯄ꯭ꯔꯖꯥ ꯃꯤꯌꯥꯝꯗ ꯑꯀꯤ ꯑꯈꯪ ꯄꯤꯕꯁꯦ ꯑꯁꯤ ꯇꯧꯍꯟꯖꯅꯤꯡꯗꯦ ꯍꯥꯏꯅ ꯃꯇꯨꯡꯗꯁꯨ ꯇꯧꯕꯤꯒꯅꯨ꯫ ꯃꯣꯏꯅ ꯑꯄꯥꯝꯕꯗꯣ ꯂꯩꯔꯤꯕ ꯑꯩꯈꯣꯏꯒꯤ ꯅꯨꯄꯤ ꯑꯣꯏꯕ ꯂꯩꯀꯥꯏ ꯑꯃ ꯂꯩꯔꯕꯗꯤ ꯅꯨꯄꯤ ꯂꯨꯞꯀꯤ ꯃꯩꯔꯥ ꯄꯥꯏꯕꯤ ꯈꯪꯗꯦ, ꯑꯃ ꯈꯪꯗꯦ ꯂꯩꯔꯤꯕꯅꯤ, ꯀ꯭ꯂꯕ ꯂꯩꯔꯤꯕꯅꯤ꯫ ꯑꯗꯩꯗꯨꯗ ꯍꯥꯟꯅ ꯇꯥꯟꯅꯕꯤꯔꯒ, ꯄꯥꯎ ꯄꯤꯕꯤꯔꯒ, ꯑꯩꯈꯣꯏ ꯁꯤꯒꯨꯝꯕ ꯃꯤꯁꯤꯅ ꯁꯨꯃꯥꯏꯅ ꯑꯩꯈꯣꯏ ꯅꯨꯡꯉꯥꯏꯅꯗꯕ ꯂꯩ, ꯁꯤꯒꯤꯁꯦ ꯀꯝꯄ꯭ꯔꯣꯃꯥꯏꯁ ꯑꯝꯇ ꯇꯧꯕꯤꯅꯕ ꯁꯤꯟꯕꯤꯌꯨ ꯍꯥꯏꯕ ꯋꯥꯍꯩꯗꯣ ꯊꯝꯕꯤꯔꯝꯃꯒꯗꯤ ꯌꯥꯝꯅ ꯄꯦꯟꯖꯒꯗꯕꯅꯤ꯫ ꯑꯗꯨ ꯅꯠꯇꯅ ꯃꯈꯣꯏꯅ ꯕꯣꯝ ꯂꯪꯁꯟꯗꯅ ꯑꯀꯤ ꯑꯈꯪ ꯄꯤꯕꯁꯦ ꯑꯩꯈꯣꯏ ꯊꯋꯥꯏ ꯍꯛꯆꯥꯡ ꯌꯥꯎꯅ ꯄ꯭ꯔꯖꯥ ꯑꯃ ꯑꯣꯏꯅ, ꯑꯩꯈꯣꯏ ꯃꯤꯆꯝ ꯑꯃ ꯑꯣꯏꯅ ꯌꯥꯖꯅꯤꯡꯗꯦ꯫